ꯏꯪ ꯁꯣꯛ ꯂꯤꯁꯤꯡ ꯑꯅꯤꯒ ꯇꯔꯥ ꯇꯔꯨꯛꯇ ꯊꯥꯔꯛꯄ RTIꯒꯤ ꯑꯦꯄ꯭ꯂꯤꯀꯦꯁꯟ ꯑꯃꯒꯤ ꯃꯇꯨꯡ ꯏꯟꯅ ꯗꯦꯜꯂꯤ ꯌꯨꯅꯤꯚꯔꯁꯤꯇꯤꯗ 1969ꯗ BA ꯄꯥꯁ ꯇꯧꯈꯤꯕ ꯃꯍꯩꯔꯣꯏꯁꯤꯡꯒꯤ ꯔꯦꯀꯣꯔꯗ ꯌꯦꯡꯅꯕꯒꯤꯗꯃꯛ ꯁꯦꯟꯇ꯭ꯔꯦꯜ ꯏꯟꯐꯣꯔꯃꯦꯁꯟ ꯀꯃꯤꯁꯟ CICꯅ ꯑꯌꯥꯕ ꯄꯤꯈꯤꯕꯒ ꯂꯣꯏꯅꯅ ꯍꯥꯏꯔꯤꯕ ꯆꯍꯤ 1969 ꯑꯁꯤꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯗꯦꯜꯂꯤ ꯌꯨꯅꯤꯚꯔꯁꯤꯇꯤꯗꯒꯤ BA ꯄꯥꯁ ꯇꯧꯏ ꯍꯥꯏꯅ ꯀ꯭ꯂꯦꯝ ꯇꯧꯔꯛꯈꯤꯕꯅꯤ ꯍꯥꯏꯔꯤ꯫ ꯍꯥꯏꯔꯤꯕ CIC ꯄꯤꯈꯤꯕ ꯑꯣꯔꯗꯔ ꯑꯗꯨ ꯗꯦꯜꯂꯤ ꯌꯨꯅꯤꯚꯔꯁꯤꯇꯤꯅ ꯁꯤꯡꯅꯕꯒ ꯂꯣꯏꯅꯅ ꯗꯦꯜꯂꯤ ꯀꯣꯔꯠꯇ ꯍꯤꯌꯔꯤꯡ ꯑꯃ ꯆꯠꯊꯈꯤꯕꯅꯤ ꯍꯥꯏꯔꯤ꯫ ꯆꯠꯊꯈꯤꯕ ꯍꯤꯌꯔꯤꯡ ꯑꯗꯨꯗ ꯗꯦꯜꯂꯤ ꯌꯨꯅꯤꯚꯔꯁꯤꯇꯤꯒꯤ ꯃꯤꯍꯨꯠ ꯁꯤꯟꯗꯨꯅ ꯂꯦꯞꯂꯤꯕ ꯁꯣꯂꯤꯁꯤꯇꯔ ꯖꯦꯅꯔꯦꯜ ꯇꯨꯁꯥꯔ ꯃꯦꯍꯇꯥꯅ ꯍꯥꯏꯈꯤꯕꯗ ꯀꯔꯤꯒꯨꯝꯕ ꯑꯃ ꯈꯪꯅꯕꯒꯤꯗꯃꯛ ꯍꯛ ꯑꯁꯤ ꯍꯤꯔꯝ ꯈꯨꯗꯤꯡꯃꯛ ꯈꯪꯕ ꯌꯥꯕꯒꯤ ꯍꯛ ꯌꯥꯎꯕ ꯅꯠꯇꯦ, ꯑꯗꯨꯕꯨ ꯂꯩꯕꯥꯛ ꯑꯁꯤꯒꯤ ꯄ꯭ꯔꯥꯏꯝ ꯃꯤꯅꯤꯁꯇꯔ ꯑꯣꯏꯔꯤꯕ ꯃꯤꯁꯛ ꯑꯃꯒꯤ ꯗꯤꯒ꯭ꯔꯤ ꯗꯤꯃꯥꯟꯗ ꯇꯧꯔꯛꯄ ꯑꯁꯤꯗ ꯃꯈꯣꯏꯅ ꯀꯔꯤꯁꯨ ꯂꯣꯠꯄ ꯂꯩꯇꯦ꯫ ꯆꯍꯤ ꯈꯨꯗꯤꯡꯒꯤ ꯔꯦꯖꯤꯁꯇꯔ ꯇꯧꯔꯛꯄ ꯈꯨꯗꯤꯡꯃꯛ ꯇꯦꯛꯇ ꯀꯥꯏꯗꯅ ꯂꯩ꯫ ꯏꯪ ꯀꯨꯝꯖꯥ 1969ꯗ ꯗꯦꯜꯂꯤ ꯌꯨꯅꯤꯚꯔꯁꯤꯇꯤꯗ BA ꯗꯤꯒ꯭ꯔꯤ ꯐꯪꯈꯤꯕ ꯈꯨꯗꯤꯡꯃꯛꯀꯤ ꯑꯣꯔꯤꯖꯤꯅꯦꯜ ꯗꯤꯒ꯭ꯔꯤ ꯑꯗꯨ ꯀꯣꯔꯠꯇ ꯄꯨꯊꯣꯛꯇꯨꯅ ꯎꯠꯄꯗ ꯑꯊꯤꯡꯕ ꯑꯃꯠꯇ ꯂꯩꯇꯦ, ꯑꯗꯨꯕꯨ ꯄꯤꯇꯤꯁꯟ ꯊꯥꯔꯛꯏꯕ ꯃꯤꯑꯣꯏ ꯑꯁꯤꯒꯤ ꯊꯧꯑꯣꯡ ꯑꯗꯨ ꯊꯥꯖꯕ ꯋꯥꯠꯄ ꯑꯃꯗꯤ ꯆꯤꯡꯅꯕ ꯐꯥꯎꯕ ꯃꯔꯝꯅ ꯑꯁꯤꯒꯨꯝꯕ ꯃꯁꯛ ꯈꯪꯗꯕ ꯂꯅꯥꯏ ꯃꯤꯑꯣꯏ ꯑꯁꯤꯗ ꯆꯨꯝꯃꯤ ꯅꯠꯇ꯭ꯔꯒ ꯂꯥꯜꯂꯤ ꯍꯥꯏꯅ ꯅꯩꯅꯕꯒꯤ ꯑꯌꯥꯕ ꯄꯤꯔꯣꯏ ꯍꯥꯏꯅ ꯍꯥꯏꯈꯤ꯫